ꯍꯣꯕꯤꯁꯦ꯫ ꯑꯩ ꯉꯥꯎꯁꯜꯂꯛꯑꯦ ꯑꯗꯨꯅꯤ꯫ Good morning, guys. Welcome back to my channel. ꯃꯌꯥꯝ ꯅꯨꯡꯉꯥꯏꯕꯤꯅ ꯈꯜꯂꯤ꯫ ꯑꯩꯒꯤ ꯁꯤꯒꯤ ꯀꯦꯃꯦꯔꯥꯁꯤꯗꯅꯦ, ꯁꯣꯝꯒꯤ ꯁꯥꯏꯠ ꯁ꯭ꯋꯥꯏꯁꯤꯗꯔ ꯀꯩꯅꯣꯝꯃ, ꯑꯩꯈꯣꯏꯒꯤ ꯗꯤꯁꯇꯣꯔꯇꯦꯠ ꯕ꯭ꯂꯦꯛ ꯁ꯭ꯄꯣꯠꯀꯤ ꯇꯥꯏꯞꯇ ꯑꯃꯃꯝ ꯁꯨꯝ ꯎꯕꯅꯦꯕ꯫ ꯁꯤꯁꯦ ꯑꯩꯅ ꯃꯣꯏꯒꯤ DJIꯒꯤ ꯀꯁꯇꯃꯔ ꯀꯦꯌꯔꯗ ꯋꯥꯔꯤ ꯁꯥꯟꯅꯕ ꯀꯥꯟꯗ, ꯍꯥꯔꯗꯋꯦꯌꯔ ꯗꯤꯐꯦꯛ ꯑꯣꯏꯒꯗꯕ ꯃꯥꯜꯂꯤ, ꯃꯣꯏꯒꯤꯗ, ꯃꯣꯏꯒꯤ ꯀꯩꯅꯣꯗ, ꯐꯦꯁꯤꯂꯤꯇꯤꯗ ꯊꯥꯔꯛꯇ꯭ꯔꯒꯗꯤ ꯌꯥꯔꯣꯏꯅ ꯍꯥꯏꯔꯛꯏꯕꯀꯣ꯫ ꯑꯗꯩ ꯃꯣꯏ ꯀꯁꯇꯃꯔ ꯀꯦꯌꯔꯒ ꯑꯩ ꯑꯇꯣꯞꯄ ꯃꯣꯏꯒꯤ ꯃꯦꯜꯗꯁꯨ ꯊꯥꯈ꯭ꯔꯦ, ꯑꯗꯨ ꯃꯣꯏ ꯍꯜꯂꯛꯇ꯭ꯔꯤꯕ꯫ ꯑꯩꯒꯤ ꯗꯥꯎꯁꯤꯕꯨꯕ꯫ ꯑꯗꯒꯤ ꯑꯩꯒꯤ ꯁꯦꯂꯔꯁꯨ ꯑꯩ ꯄꯥꯎ ꯐꯥꯎꯅꯒꯦꯅ ꯇꯧꯔꯤꯕ ꯍꯧꯖꯤꯛ ꯉꯥꯏꯍꯥꯛꯀꯤ ꯃꯇꯨꯡꯗ꯫ ꯑꯗꯣ ꯀꯔꯤ ꯇꯧꯕ ꯌꯥꯒꯦꯗꯣ ꯑꯩ ꯌꯦꯡꯒꯦ꯫ ꯁꯨꯝ ꯐꯒꯗꯕ ꯑꯣꯏꯔꯒꯅ, ꯐꯒꯗꯕꯗꯤ ꯃꯥꯟꯗꯦꯕꯀꯣ꯫ ꯑꯗꯣ ꯈꯔꯗꯤ ꯆꯈꯠꯈꯤꯕ ꯃꯥꯜꯂꯦꯕ ꯑꯃꯨꯛ꯫ ꯁ꯭ꯋꯥꯏꯗ ꯂꯩꯔꯝꯕꯗꯒꯤ ꯁ꯭ꯋꯥꯏꯗ ꯈꯔ ꯑꯃꯨꯛ ꯂꯩꯈꯤꯕ ꯃꯥꯜꯂꯦꯕ꯫ ꯑꯗꯨꯃꯥꯏꯅ ꯇꯧꯔꯒ ꯐꯈꯤꯕ ꯑꯣꯏꯔꯒꯗꯤ ꯌꯥꯝꯅ ꯐꯒꯗꯕ꯫ ꯑꯩꯁꯨ ꯂꯩꯔꯛꯇ ꯉꯥꯏꯔꯤꯕ ꯄꯣꯠꯅꯤꯅ ꯅꯨꯡꯉꯥꯏꯇꯦꯗꯅ꯫ ꯑꯗꯣ ꯀꯦꯃꯦꯔꯥꯒꯤꯗꯤ ꯌꯥꯝ ꯊꯤꯅ ꯁꯦꯡꯉꯦꯀꯣ꯫ ꯁꯤꯕꯨꯗꯤ ꯃꯤ ꯃꯤꯒꯤ ꯗꯥꯎꯅꯤꯀꯣ꯫ ꯑꯗꯒꯤ ꯏꯂꯦꯛꯇ꯭ꯔꯣꯅꯤꯛꯁꯀꯤ ꯄꯣꯠꯅꯤꯅ, ꯍꯥꯏꯗꯤ ꯃꯁꯥꯅ ꯀꯅꯥꯝꯇꯅ ꯍꯥꯏꯕ ꯉꯝꯗꯕꯅꯤꯅꯕꯀꯣ꯫ ꯍꯧꯖꯤꯛ ꯆꯤꯛꯂꯤꯔꯣ? ꯉꯁꯥꯏ ꯑꯌꯨꯛ? ꯑꯌꯨꯛ ꯑꯩꯅ ꯏꯔꯨꯖꯒꯦꯅ ꯈꯨꯗꯩ ꯐꯠ ꯍꯣꯡꯗꯣꯛꯑꯒ, ꯍꯣꯡꯗꯣꯛꯑꯒ꯫ ꯄꯨꯄꯨ ꯈꯣꯏ ꯆꯤꯛꯂꯦ ꯍꯥꯏꯁꯤꯔꯣꯕ? ꯅꯣꯏ ꯃꯃꯤꯅ ꯈꯣꯡꯄꯥꯛ ꯑꯃ ꯊꯤ ꯈꯪꯗꯦ ꯍꯥꯏꯗ ꯑꯩꯅ ꯂꯩꯔꯝꯒꯅꯤꯗꯅ ꯌꯦꯡꯕꯅꯤꯗ꯫ ꯌꯦꯡꯉꯨꯔꯀꯥꯟꯗ ꯉꯁꯥꯏꯒꯤ ꯄ꯭ꯂꯥꯁꯇꯤꯛ ꯕꯥꯇꯤꯟ ꯂꯩꯇꯦꯗ, ꯑꯗ ꯑꯩꯅ ꯂꯣꯏ ꯊꯝꯃꯤꯕ, ꯑꯍꯨꯝꯂ ꯃꯔꯤ ꯂꯩ꯫ ꯑꯗꯨꯗ ꯑꯃꯨꯛ ꯐꯤ ꯑꯃ ꯊꯝꯃꯝꯃꯦ, ꯑꯗꯨꯅ ꯑꯃꯨꯛ ꯀꯛꯆꯦꯡ ꯃꯍꯨꯝ, ꯀꯛꯆꯦꯡꯒꯤ ꯃꯍꯨꯝ ꯃꯔꯨꯝ ꯑꯉꯧꯕ ꯇꯧꯔꯒ ꯍꯦꯛꯇ ꯌꯣꯝ ꯂꯩꯔꯝꯃꯦꯅ꯫ ꯑꯩ ꯁꯨꯃꯥꯏꯅ ꯂꯦꯞꯄꯒ ꯉꯁꯥꯏꯒꯤ ꯀꯩꯅꯣꯒꯤ ꯐꯛꯂꯣꯡꯈꯥꯏꯗ ꯁꯨꯃꯥꯏꯅ ꯊꯝꯃꯒ ꯐꯤꯗꯨ ꯊꯛ ꯊꯛ ꯀꯜꯂꯨꯕꯗ, ꯀꯜꯂꯨꯗ ꯈꯪꯍꯧꯗꯦ ꯇꯨꯡꯗꯒꯤ ꯈꯣꯏꯅ ꯇꯛ ꯂꯥꯎꯅ ꯆꯤꯛꯂꯦ, ꯀꯩꯅꯣꯗ ꯈꯣꯏ ꯃꯔꯤ ꯃꯉꯥ ꯍꯦꯛꯇ ꯏꯗ ꯁ꯭ꯀꯨꯜ ꯁꯤ ꯇꯧꯔꯦ꯫ ꯍꯤꯗꯥꯛ ꯁꯦꯇ꯭ꯔꯥꯏꯟ ꯂꯩꯔꯒ ꯑꯃꯨꯛ ꯆꯥꯁꯤꯟꯈ꯭ꯔꯦ꯫ ꯑꯗꯩ ꯃꯤꯅꯥꯔꯣꯏ ꯂꯥꯛꯑ ꯑꯗꯨ ꯄꯥꯡꯈꯣꯛꯂꯥꯅ꯫ ꯃꯊꯛꯇ ꯀꯥꯎꯅꯨꯀꯣ, ꯏꯕꯨꯡꯉꯣ꯫ ꯄꯥꯡꯈꯣꯛꯂꯥꯅ ꯅꯝꯃꯒ ꯃꯃꯨ ꯂꯧꯊꯣꯛꯑꯦ, ꯃꯥ ꯂꯧꯊꯣꯛꯈ꯭ꯔꯦ꯫ ꯐꯝ ꯐꯝ ꯂꯥꯎꯔꯦ, ꯑꯇꯩ ꯀꯩꯁꯨ ꯇꯧꯗꯦꯕꯀꯣ꯫ ꯑꯗꯨꯅ ꯆꯪꯉꯨꯕ꯫ ꯌꯦꯡꯉꯨ, ꯀꯥꯈꯠꯂꯨꯕ꯫ ꯑꯩꯗꯤ ꯃꯁꯤ ꯂꯣꯏꯁꯤꯜꯂꯒꯦ, ꯀꯥꯟꯅ ꯄꯣꯠꯇꯦ ꯍꯥꯏꯅ ꯀꯣꯀ꯭ꯔꯣꯆ ꯍꯥꯠꯅꯕ ꯇꯤꯟꯗꯣ ꯄꯨꯔꯒ ꯀꯥꯞꯄꯨꯔꯒꯦ, ꯆꯪꯉꯨꯒꯦ꯫ ꯌꯦꯡꯉꯨ, ꯀꯤꯕ ꯑꯃ ꯌꯥꯎꯏꯅꯦ꯫ ꯁꯨꯛ ꯆꯥꯎꯔꯤꯅꯦ꯫ ꯁꯨꯃꯥꯏꯅ ꯄꯨꯔ꯫ ꯁꯨꯛ ꯆꯥꯎꯔꯒ ꯑꯃꯨꯕꯒꯁꯨ ꯆꯦꯜꯂꯤꯅꯦ꯫ ꯃꯣꯏꯁꯨ ꯌꯥꯝ ꯍꯩꯕꯖꯥꯠꯅꯤꯀꯣ꯫ ꯔꯪꯒ ꯇꯧꯔꯤ ꯄꯣꯠꯅꯤ꯫ ꯑꯔꯥꯡꯕꯒ ꯇꯧꯍꯜꯂꯤ ꯄꯣꯠꯅꯤ꯫ ꯈꯣꯏꯒꯁꯨ ꯌꯥꯝ ꯍꯩꯖꯥꯠꯅꯤ꯫ ꯑꯁꯤꯗ ꯃꯥ ꯃꯣꯖꯥ ꯋꯥꯔꯤ ꯁꯥꯟꯅꯗꯣꯏꯅꯦꯕ꯫ ꯑꯗꯨꯗꯣ ꯂꯥꯛꯑꯒꯦ ꯀꯣ꯫ ꯍꯧꯖꯤꯛ ꯂꯧꯕ ꯂꯥꯛꯑꯒꯦ, ꯂꯩꯔꯝꯃꯣ꯫ ꯑꯃꯁꯤꯅ ꯃꯃꯥꯒꯤ ꯐꯣꯟꯅꯦꯅ ꯀꯣꯏꯏꯟ ꯏꯟꯅꯔꯤꯕ꯫ ꯑꯗꯨ ꯁꯤ ꯃꯃꯥꯏ ꯐꯣꯟ ꯅꯠꯇꯤꯌꯦ꯫ ꯁꯤꯗꯤ ꯃꯥꯆꯧꯕꯤꯒꯤꯅꯦ꯫ ꯃꯥꯆꯧꯕꯤꯒꯤ ꯐꯣꯟꯅꯤ ꯁꯤꯁꯦ, ꯏꯃꯥ꯫ ꯁꯥꯎꯅꯤꯡꯉꯤꯅꯤꯅꯦ ꯏꯕꯨꯡꯉꯣ ꯃꯥꯒꯤ꯫ ꯅꯪ ꯐꯣꯟ ꯇꯧꯒꯦ ꯍꯥꯏꯔ? ꯁꯤꯗꯤ ꯃꯥꯆꯧꯕꯤꯒꯤꯅꯦ, ꯅꯪꯒꯤ ꯅꯠꯇꯤꯌꯦ꯫ ꯃꯃꯥꯏ ꯐꯣꯟꯅꯤ ꯁꯤꯗꯤ꯫ ꯑꯃꯁꯤꯅ ꯃꯁꯤ ꯌꯥꯎꯅꯤ ꯀꯩꯅꯣ꯫ ꯍꯥ? ꯌꯥꯎꯅꯤ꯫ ꯅꯪ ꯑꯗꯨ ꯅꯪ ꯁꯤꯒꯤ ꯄꯥꯏꯁꯦ ꯅꯣꯏꯒꯤ ꯄꯤꯅꯕ ꯂꯩꯔꯛꯏ ꯅꯠꯇ꯭ꯔꯣ? ꯅꯠꯇꯦꯗ꯫ ꯃꯥꯁꯨ ꯌꯥꯝ ꯌꯥꯝꯃꯤ꯫ ꯑꯩꯈꯣꯏꯗꯤ ꯆꯠꯇꯣꯔꯦ꯫ ꯑꯌꯨꯛꯀꯤ ꯆꯥꯗ꯭ꯔꯤꯕꯀꯣ꯫ ꯑꯩ ꯃꯥꯏ ꯃꯅꯥꯎꯄꯤ ꯍꯣꯏꯗ ꯆꯠꯂꯨꯒꯦ ꯇꯧꯕ꯫ ꯑꯩ ꯀꯩꯅꯣ, ꯍꯥꯎ, ꯀꯩꯅꯣ? ꯑꯩꯉꯣꯟꯗ ꯕꯥꯏ ꯕꯥꯏ ꯇꯧꯔꯝꯃꯤꯔꯕ? ꯃꯥꯏ ꯎꯞꯅꯕꯗꯣ ꯎꯞꯄꯣ ꯍꯥꯏꯕ꯫ ꯑꯁ, ꯃꯥꯏ ꯎꯞꯅꯕꯁꯦ ꯎꯞꯄꯣ ꯍꯥꯏꯕ꯫ ꯎꯞꯄꯦ꯫ ꯃꯥꯁ ꯎꯞꯄꯣ ꯍꯥꯏꯅꯤ ꯃꯥꯒꯤꯁꯦ꯫ ꯂꯥ, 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 ꯂꯥ꯫ ꯁꯤ ꯄꯥꯏꯔꯁꯦ꯫ ꯏꯕꯨꯡꯉꯣ, ꯄꯥꯏꯔꯁꯦ, ꯏꯕꯨꯡꯉꯣ꯫ ꯅꯪꯒꯤ ꯄꯥꯏꯔꯛꯑꯣ꯫ ꯑꯩ ꯑꯝꯇ ꯌꯦꯡꯒꯦ꯫ ꯌꯥꯔꯕꯣ? ꯑꯩꯗꯤ ꯃꯤꯠꯇ ꯎꯍꯜꯂꯦ꯫ ꯂꯥ, ꯁꯤ ꯂꯥꯎ꯫ ꯊꯦꯡꯉꯤꯁꯤ ꯂꯥꯛꯄ꯫ ꯃꯁꯤ ꯁꯤꯅ ꯄꯥꯏꯈꯠꯄ꯫ ꯑꯅꯤꯃꯛ ꯄꯥꯏꯔꯣꯁꯦ꯫ ꯑꯃꯗꯨꯅ ꯌꯥꯗꯦ꯫ ꯑꯃꯗꯤ ꯌꯥꯗ ꯂꯩꯔꯦ, ꯆꯠꯂꯒꯦ꯫ ꯂꯣꯂꯤꯄꯣꯞ ꯂꯩꯔꯛꯀꯦꯁꯦ꯫ ꯂꯣꯂꯤꯄꯣꯞ ꯂꯩꯈ꯭ꯔꯣ꯫ ꯅꯪ ꯂꯩꯍꯧꯔꯒꯦꯔꯥ? ꯄꯣꯁ ꯇꯥꯕ꯭ꯔꯥ ꯌꯦꯡꯉꯨ ꯏꯆꯥꯅꯨꯄꯥꯁꯦ꯫ ꯑꯆꯥꯄꯣꯠ ꯈꯔ ꯂꯩꯒꯦꯅ ꯆꯪꯉꯤꯕꯀꯣ ꯁꯤꯗ꯫ ꯃꯣꯏꯒꯤꯗꯤ ꯁꯤ ꯃꯆꯤꯟꯁꯤꯗ ꯅꯂꯥ ꯁꯦꯝ ꯂꯩꯔꯝꯃꯦꯕꯀꯣ, ꯑꯗꯨꯅ ꯒꯥꯔꯤ ꯊꯧꯖꯤꯟꯕ ꯌꯥꯗ꯭ꯔꯦ꯫ ꯑꯗꯨ ꯁꯤꯗ ꯅꯂꯥ ꯆꯠꯂꯤꯁꯦ꯫ ꯅꯠꯇ꯭ꯔꯥ, ꯏꯕꯨꯡꯉꯣ? ꯑꯩꯗꯤ ꯁꯤ ꯕꯤꯖꯤꯠ ꯍꯣꯏꯗ ꯂꯥꯛꯄꯅꯦꯕꯀꯣ꯫ ꯑꯗꯨꯗ ꯇꯥꯃꯣ ꯑꯃ, ꯑꯩꯒꯤ ꯁꯕꯁꯀ꯭ꯔꯥꯏꯕꯔ ꯇꯥꯃꯣ ꯑꯃ ꯊꯦꯡꯅꯔꯦ꯫ ꯌꯥꯝ ꯅꯨꯡꯉꯥꯏ ꯇꯥꯃꯣ꯫ ꯑꯗꯣ ꯇꯥꯃꯣꯅ ꯃꯥꯛꯁ ꯎꯞꯄꯦꯅ ꯀꯧꯔꯛꯑꯦꯕꯀꯣ꯫ ꯍꯥꯏꯗꯤ ꯌꯨꯇ꯭ꯌꯨꯕꯔꯗꯨꯅ ꯅꯠꯇ꯭ꯔꯅ꯫ ꯑꯗꯣ ꯇꯥꯃꯣꯁꯦ ꯑꯗꯨꯝ ꯁꯥꯐꯝ ꯂꯩꯇꯦ ꯇꯥꯃꯣ꯫ ꯂꯩꯇꯦ ꯑꯗꯨꯝ꯫ ꯑꯗꯨꯝ ꯌꯦꯡꯕꯤꯌꯦꯕ꯫ ꯌꯦꯡꯉꯤ꯫ ꯅꯨꯡꯉꯥꯏꯕ꯭ꯔꯣ? ꯀꯃꯥꯏꯅ ꯇꯧꯒꯦ ꯇꯥꯃꯣ? ꯅꯨꯡꯉꯥꯏ ꯍꯥꯏꯇꯥꯔꯦ꯫ ꯑꯩꯁꯨ ꯁꯨꯝ ꯑꯩꯒꯤꯁꯨ ꯃꯦꯃꯣꯔꯤ ꯑꯃ ꯑꯣꯏꯅꯕꯅꯀꯣ ꯁꯨꯝ꯫ ꯍꯣꯏ, ꯍꯣꯏ꯫ ꯍꯥꯏꯗꯤ ꯌꯨꯝꯒꯤꯁꯨ ꯍꯌꯦꯡ ꯍꯥꯏꯗꯤ ꯑꯩꯅ ꯑꯍꯟ ꯑꯣꯏꯔꯀꯥꯟꯗꯀꯣ ꯇꯨꯡ ꯍꯜꯂꯒ ꯌꯦꯡꯉꯨꯀꯥꯟꯗ ꯃꯦꯃꯣꯔꯤ ꯑꯃꯗꯤ ꯂꯩꯍꯧꯋꯤꯗꯅ ꯑꯩꯒꯤ꯫ ꯃꯥꯅꯤ, ꯃꯥꯅꯤ꯫ ꯃꯗꯨ ꯁꯨꯝ ꯈꯜꯂꯒ ꯁꯨꯝ ꯇꯧꯖꯈꯤꯕꯅꯤꯗ꯫ ꯍꯣꯏ꯫ ꯑꯗꯨꯗ ꯃꯌꯥꯝꯅ ꯁꯨꯝ ꯇꯥꯃꯣ ꯍꯣꯏꯅ ꯄꯥꯝꯕꯤꯗꯅ ꯅꯨꯡꯉꯥꯏ, ꯅꯨꯡꯉꯥꯏ, ꯌꯦꯡꯉꯦ ꯑꯗꯨꯝ꯫ ꯑꯗꯨꯅ ꯑꯩꯁꯨ ꯁꯨꯃꯥꯏꯅ ꯍꯥꯏꯗꯤ ꯇꯥꯃꯣ ꯍꯣꯏ ꯊꯦꯡꯅꯕꯁꯦ ꯅꯨꯡꯉꯥꯏꯌꯦꯕꯀꯣ꯫ ꯍꯥꯏꯗꯤ ꯑꯩꯅꯗꯤ ꯁꯛ ꯈꯪꯗꯦꯗꯅ꯫ ꯍꯥꯏꯗꯤ ꯑꯩꯒꯤꯕꯨ ꯌꯦꯡꯕꯤꯔꯤꯕ ꯑꯗꯒꯤ ꯁꯕꯁꯀ꯭ꯔꯥꯏꯕꯔ ꯃꯌꯥꯝꯁꯤꯗꯤ ꯍꯣꯏ꯫ ꯇꯥꯃꯣ ꯍꯣꯏꯅꯗꯤ ꯈꯪꯕꯀꯣ꯫ ꯑꯗꯨ ꯌꯥꯝ ꯅꯨꯡꯉꯥꯏꯌꯦ ꯇꯥꯃꯣ꯫ ꯐꯔꯦ꯫ ꯃꯊꯪ ꯊꯦꯡꯅꯕ ꯀꯥꯟꯗꯁꯨ ꯑꯃꯨꯛ ꯀꯩꯅꯣ ꯇꯧꯔꯁꯤꯀꯣ ꯇꯥꯃꯣ꯫ ꯊꯦꯡꯅꯔꯁꯤ꯫ ꯆꯪꯉꯨꯒꯦ ꯇꯥꯃꯣ꯫ ꯑꯣꯀꯦ꯫ ꯍꯣꯔꯦꯟ ꯌꯦꯡꯕꯤꯔꯣꯀꯣ ꯇꯥꯃꯣ, ꯑꯩ ꯍꯥꯞꯄꯛꯑꯗꯣꯏꯅꯤ꯫ ꯐꯅꯤ, ꯐꯅꯤ꯫ ꯌꯥꯔꯕꯣ? ꯆꯠꯂꯁꯤꯔꯣ? ꯌꯥꯗꯦ꯫ ꯍꯣꯏ꯫ ꯅꯪ ꯁꯝ ꯇꯦꯟꯗ꯭ꯔꯤꯕ꯭ꯔꯥ? ꯅꯣꯏꯃꯟꯕꯩꯅꯤꯗ꯫ ꯅꯣꯛꯐꯦꯠꯀꯁꯨ ꯇꯧꯔꯤ, ꯃꯁꯛ ꯌꯥꯝ ꯈꯪꯕꯗ꯫ ꯀꯩ ꯆꯞ ꯇꯤꯡꯉꯤꯁꯤꯅ? ꯑꯁ, ꯂꯦꯞꯄꯤꯅꯦ, ꯀꯟꯊꯤ ꯊꯣꯛꯏꯔꯕ? ꯃꯨꯛꯏꯅꯦ, ꯃꯨꯛꯏꯅꯦ ꯃꯥ ꯇꯧꯔꯤꯁꯦ ꯁꯦ꯫ ꯑꯗꯨꯅ ꯑꯁ ꯈꯜꯂꯨꯈꯤꯒꯦ ꯑꯩꯁꯨ꯫ ꯁꯤꯟꯗꯣꯛꯄꯅꯗꯤ ꯐꯔꯦ꯫ ꯈꯟꯗꯣꯏꯔꯤꯕ ꯅꯪ ꯑꯣꯏꯅ ꯀꯩꯅꯣ ꯇꯧꯅꯦꯅ ꯈꯜꯂ꯫ ꯍꯧꯖꯤꯛ ꯄꯥꯎ ꯐꯥꯎꯅꯔꯦ ꯁꯦꯂꯔꯗꯨꯒ꯫ ꯑꯩꯈꯣꯏ ꯑꯃꯨꯛ ꯀ꯭ꯋꯥꯀꯩꯊꯦꯜꯗ ꯑꯃꯨꯛ ꯆꯪꯉꯤ, ꯀꯩꯅꯣ ꯇꯧꯒꯦꯅ꯫ ꯏꯆꯥꯅꯨꯄꯥꯒꯤ ꯐꯤꯌꯨꯝꯒꯤ ꯁ꯭ꯄ꯭ꯔꯦ ꯑꯃ ꯅꯍꯥꯟ ꯃꯄꯨꯗ ꯂꯩꯕꯤꯌꯣꯅ ꯍꯥꯏꯔꯝꯕꯅꯦꯕ, ꯃꯗꯨ ꯂꯧꯕ ꯑꯃꯨꯛ ꯆꯪꯉꯤ꯫ ꯂꯧꯕ ꯆꯪꯈ꯭ꯔꯕꯣ? ꯆꯠꯂꯁꯦ꯫ ꯆꯥꯛ ꯆꯥꯔꯕꯣ? ꯀꯩꯗꯧꯕꯩ ꯆꯥꯛ ꯆꯥꯔꯤꯕ ꯅꯪꯗꯤ? ꯍꯥ? ꯂꯥꯛꯑꯔꯣꯏ, ꯂꯥꯛꯑꯔꯣꯏ, ꯂꯣꯏꯁꯜꯂꯦ꯫ ꯂꯥꯛꯑꯔꯣꯏ, ꯀꯥꯏ ꯌꯦꯡꯒꯦ ꯂꯥꯛꯑꯣꯅꯦ꯫ ꯑꯗꯨꯗꯨꯔꯣ? ꯍꯥ? ꯆꯥꯔꯖ ꯇꯧꯗꯣꯏ ꯑꯣꯏꯔꯝꯒꯅꯤꯍꯦ꯫ ꯁꯤꯗ ꯎꯠꯂꯨꯗꯅ꯫ ꯁꯤꯁꯤꯅꯤꯀꯣ ꯃꯥꯅ ꯂꯧꯕ ꯂꯥꯛꯏꯁꯦ꯫ ꯄꯥꯝꯖꯔꯦ꯫ ꯌꯥꯗ ꯀꯥꯞꯄꯅꯤ꯫ ꯕꯥꯏ ꯕꯥꯏ꯫ ꯂꯥꯛꯑꯣꯍꯦ, ꯍꯣꯔꯦꯟꯗꯤ ꯀꯩꯁꯨ꯫ ꯂꯥꯛꯑꯣ꯫ ꯃꯥꯅꯦ, ꯑꯩꯈꯣꯏ ꯅꯦꯆꯥ ꯍꯣꯏꯗꯤ ꯂꯥꯛꯏꯅꯦ꯫ ꯌꯦꯡꯒꯦꯔꯥ? ꯐꯣꯇꯣ ꯁꯤꯗ ꯌꯥꯎꯔꯤꯌꯦ, ꯀꯥꯞꯄꯛꯄꯒꯤ꯫ ꯌꯦꯡꯉꯣ, ꯌꯦꯡꯉꯣ, ꯁꯦ, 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 ꯁꯦ꯫ ꯑꯁ, ꯐꯥꯒꯤꯅꯤ ꯀꯥꯏꯅ꯫ ꯌꯦꯡꯉꯣ ꯂꯥꯎꯁꯦ꯫ ꯑꯩꯁꯦ ꯁꯤꯡꯖꯃꯩꯒꯤ ꯈꯔꯗꯤ ꯂꯥꯞꯊꯣꯛꯎꯗꯅ꯫ ꯎꯗ꯭ꯔꯣ? ꯑꯩꯁꯦ ꯁꯤꯡꯖꯃꯩꯒꯤ ꯑꯩꯈꯣꯏꯒꯤ ꯑꯦꯃꯥꯖꯣꯟꯒꯤ ꯗꯤꯂꯤꯚꯔꯤ ꯑꯣꯐꯤꯁꯇꯣ ꯃꯗꯨꯗ ꯂꯥꯛꯄꯅꯦꯕ꯫ ꯃꯣꯏꯗꯒꯤ ꯑꯥꯏꯗꯤꯌꯥꯁꯨ ꯈꯔ ꯂꯧꯊꯣꯛꯀꯦ, ꯔꯤꯄ꯭ꯂꯦꯁꯃꯦꯟ ꯇꯧꯕꯒꯤ ꯄꯣꯠꯁꯦ ꯀꯃꯥꯏ ꯀꯃꯥꯏꯅ ꯇꯧꯒꯦꯅ꯫ ꯉꯁꯥꯏꯒꯤ ꯑꯩꯅ ꯑꯁꯣꯝꯗ ꯃꯣꯏꯒꯤ ꯀꯁꯇꯃꯔ ꯀꯦꯌꯔꯗ ꯍꯪꯉꯤ, ꯁꯣꯔꯤ, ꯁꯥꯔꯚꯤꯁꯤꯡ ꯁꯦꯟꯇꯔꯗ ꯍꯪꯉꯤꯕ ꯄꯣꯠꯇꯣ ꯃꯣꯏꯅ ꯀꯌꯥꯝ ꯍꯥꯎ ꯐꯥꯔ, ꯑꯗꯒꯤ DJI ꯁꯞꯄꯣꯔꯠꯅꯁꯨ ꯍꯣꯡꯕ ꯆꯥꯎꯕꯁꯦ ꯊꯥꯔꯣ ꯈꯣꯠꯂꯣꯅ ꯃꯣꯏ ꯏꯃꯦꯜ ꯊꯥꯔꯛꯇ꯭ꯔꯤꯕ꯫ ꯃꯗꯨꯗꯣ ꯑꯩꯅ ꯑꯃꯨꯛ ꯍꯪꯈꯤꯕꯅꯦ, ꯑꯩ ꯀꯅꯥꯗ ꯊꯥꯗꯣꯏꯅꯣ, ꯀꯩꯗ ꯊꯥꯗꯣꯏꯅꯣꯅ꯫ ꯑꯗꯨꯅ ꯁꯤꯗꯒꯤꯁꯨ ꯈꯪꯗꯣꯛꯀꯦ, ꯑꯗꯨꯒ ꯑꯦꯃꯥꯖꯣꯟꯒꯤ ꯀꯁꯇꯃꯔ ꯀꯦꯌꯔꯗꯁꯨ ꯑꯃꯨꯛ ꯐꯣꯟ ꯇꯧꯔꯒ ꯃꯣꯏ ꯀꯔꯤ ꯑꯥꯏꯗꯤꯌꯥ ꯂꯩꯒꯦ ꯑꯗꯨ ꯔꯤꯄ꯭ꯂꯦꯁꯃꯦꯟꯒꯤ, ꯍꯥꯏꯗꯤ ꯔꯤꯄ꯭ꯂꯦꯁꯃꯦꯟꯒꯤꯁꯤꯗ ꯑꯩꯒꯤꯁꯤꯅ ꯁꯦꯂꯔꯁꯦ ꯐꯨꯜꯐꯤꯜ ꯕꯥꯏ ꯑꯦꯃꯥꯖꯣꯟ ꯑꯣꯏꯗꯕ ꯀꯣ, ꯍꯥꯏꯗꯤ ꯑꯦꯃꯥꯖꯣꯟꯅ ꯗꯤꯂꯤꯚꯔꯤ ꯇꯧꯔꯛꯄ ꯅꯠꯇꯦꯕ꯫ ꯑꯦꯃꯥꯖꯣꯟꯗ ꯄꯣꯠ ꯌꯣꯟꯖꯔꯒꯁꯨ ꯗꯤꯂꯤꯚꯔꯤꯗꯤ ꯄꯣꯠ ꯌꯣꯜꯂꯤꯕ ꯃꯤꯗꯨꯅ ꯑꯩꯉꯣꯟꯗ ꯗꯤꯂꯤꯚꯔꯤ ꯇꯧꯖꯔꯛꯄꯅꯦ꯫ ꯃꯗꯨꯒꯤ ꯎꯔꯕ? ꯀꯦꯃꯦꯔꯥꯃꯦꯟꯁꯤꯅ ꯑꯩ ꯅꯨꯄꯤꯅꯤꯀꯣ, ꯑꯗꯣ ꯃꯥꯒꯤ ꯑꯣꯐꯤꯁꯇ ꯑꯃꯨꯛ ꯄꯣꯠ ꯂꯧꯗꯕ ꯌꯥꯗꯦꯅ ꯑꯃꯨꯛ ꯄꯨꯂꯞ ꯆꯠꯃꯤꯟꯅꯩꯅꯦ ꯏꯕꯥꯅꯤ꯫ ꯁ꯭ꯀ꯭ꯔꯤꯟꯗꯨ ꯃꯈꯣꯏ ꯇꯞ ꯂꯥꯎꯅ ꯃꯦꯠꯂꯣꯕ, ꯇꯞ ꯂꯥꯎꯅ꯫ ꯑꯥꯎ, ꯁꯤ ꯑꯃꯨꯛ ꯁꯤꯟꯒꯦꯅ ꯑꯃꯨꯛ ꯇꯧꯔꯤ꯫ ꯁꯣꯝꯗ ꯈꯔ ꯗꯤꯐꯦꯛꯇꯤꯞ, ꯈꯔ ꯗꯣꯠ ꯑꯃ ꯍꯥꯏꯔꯞ ꯃꯆꯥ ꯋꯥꯔꯤ ꯋꯥꯔꯤ ꯊꯣꯛꯂꯛꯄ꯫ ꯑꯗꯨꯒꯤ ꯀꯁꯇꯃꯔ ꯀꯌꯥꯒꯁꯨ ꯋꯥꯔꯤ ꯁꯥꯟꯅꯔꯝꯃꯤꯅꯦ꯫ ꯑꯗꯣ ꯃꯣꯏ ꯍꯧꯖꯤꯛ ꯑꯩꯒꯤ ꯀꯁꯇꯃꯔꯒꯤ, ꯃꯣꯏꯒꯤ ꯑꯦꯃꯥꯖꯣꯟꯒꯤ ꯑꯣꯟꯂꯥꯏꯟ ꯀꯁꯇꯃꯔ ꯀꯌꯥꯒ ꯋꯥꯔꯤ ꯁꯥꯟꯅꯔꯦꯕꯀꯣ꯫ ꯑꯗꯣ ꯏꯅꯤꯁꯤꯌꯦꯠ ꯇꯧꯕ ꯌꯥꯅꯦꯅ ꯍꯥꯏꯔꯦ, ꯍꯥꯏꯗꯤ ꯔꯤꯄ꯭ꯂꯦꯁꯃꯦꯟ ꯄ꯭ꯔꯣꯁꯦꯁꯇꯣ꯫ ꯇꯧꯕꯇꯕꯨ ꯑꯩꯅ ꯑꯣꯔꯗꯔ ꯇꯧꯔꯤꯕ ꯑꯦꯀꯥꯎꯟꯗꯣ ꯃꯉꯣꯟꯗꯒꯤ ꯑꯣꯏꯅ ꯐꯣꯟ ꯇꯧꯕꯤꯔꯣ ꯍꯥꯏꯕꯀꯣ꯫ ꯑꯗꯣ ꯂꯣꯏꯅ ꯑꯃꯨꯛ ꯒ꯭ꯌꯥꯟ ꯇꯥꯅꯔꯦ꯫ ꯁꯣꯝꯗ ꯁ꯭ꯋꯥꯏꯗ ꯈꯔ ꯊꯣꯛꯂꯛꯑꯦꯕꯀꯣ꯫ ꯑꯗꯣ ꯋꯥꯔꯤ ꯋꯥꯔꯤ ꯁꯤꯗꯗꯤ ꯀꯌꯥ ꯎꯗꯕꯅꯤ꯫ ꯁ꯭ꯋꯥꯏꯗ ꯑꯃ ꯆꯦꯜꯂꯤꯁꯤ ꯎꯕ꯭ꯔꯥ? ꯍꯥꯏꯗꯤ ꯃꯝꯂꯤ ꯃꯝꯂꯤ ꯇꯧꯕ ꯑꯃ꯫ ꯁꯤꯁꯦ꯫ ꯑꯗꯨ ꯑꯃꯨꯛ ꯍꯥꯏꯗꯤ ꯆꯦꯟꯖ, ꯍꯥꯏꯗꯤ ꯔꯤꯄ꯭ꯂꯦꯁ ꯇꯧꯊꯣꯛꯀꯦ ꯇꯧꯕ꯫ ꯑꯗꯨꯒꯤ ꯇꯥꯏꯃꯤꯡꯗ ꯍꯥꯞꯈ꯭ꯔꯦꯕ꯫ ꯑꯣ꯫ ꯅꯪ ꯎꯁꯣꯏ ꯄꯤꯔꯛꯑꯦꯌꯦ? ꯑꯣ, ꯂꯩꯕꯥꯛ꯫ ꯑꯩꯅ ꯈꯪꯕꯩ ꯆꯥꯡꯁꯦ ꯑꯩꯒꯤ꯫ Thank you, thank you. ꯆꯠꯂꯦ, ꯆꯠꯂꯦ꯫ ꯑꯩꯒꯤ ꯈꯪꯕꯩ ꯆꯥꯡꯗꯣ꯫ ꯈꯪꯉꯦꯅꯦ ꯅꯪꯁꯦ꯫ ꯒꯝꯂꯥꯒꯤ ꯍꯥꯔ ꯈꯪꯗꯦ, ꯂꯩꯕ ꯆꯠꯂꯤꯅꯤ ꯃꯥꯏꯗꯤ꯫ ꯃꯤꯅꯕꯨ ꯌꯥꯝ ꯅꯛꯁꯜꯂꯛꯑꯣꯅ꯫ ꯀꯩ ꯍꯥꯏꯅꯣ? 450꯫ ꯀꯔꯤ ꯄꯣꯠꯅꯣ? ꯂꯩꯕꯥꯛꯅꯦꯕ? ꯍꯥ? ꯀꯝꯄꯣꯁꯀꯨꯝꯕ ꯅꯠꯇꯕ? ꯂꯨꯄꯥ 450 ꯄꯤꯌꯦꯅꯦ꯫ ꯁꯤꯁꯤꯔꯣ? ꯑꯩꯗꯤ ꯍꯧꯖꯤꯛꯁꯦ ꯂꯩ ꯃꯔꯨ ꯀꯩꯀꯩ ꯂꯩ? ꯂꯩꯇ꯭ꯔꯦ꯫ ꯂꯩꯇ꯭ꯔꯦ? ꯑꯅꯧꯕ ꯂꯥꯛꯇꯦ꯫ ꯑꯗꯩ ꯀꯩꯅꯣꯗꯤ ꯂꯩꯒꯗ꯭ꯔꯥ? ꯏꯞꯁꯝ ꯁꯣꯜ ꯍꯥꯏꯕ꯭ꯔꯥ ꯀꯩꯅꯣ? ꯈꯪꯗꯦ꯫ ꯇꯧꯔꯤꯕ ꯄꯣꯠꯁꯦ, ꯊꯥꯗꯔꯤꯕ ꯃꯥꯒꯤ ꯄꯩꯁꯥ, ꯑꯗꯒꯤ ꯍꯣꯕꯤꯁꯦ꯫ ꯀꯩꯅꯣ ꯈꯔ ꯅꯤꯡꯁꯤꯡ ꯑꯩ ꯉꯥꯎꯁꯜꯂꯛꯑꯦ ꯑꯗꯨꯅꯤ꯫ ꯑꯩꯈꯣꯏꯒꯤ ꯏꯞꯁꯝꯁꯨ ꯂꯩꯌꯦ ꯑꯩꯒꯤ꯫ ꯑꯝꯇ ꯇꯥ ꯌꯥꯗ꯭ꯔꯕꯣ? ꯃꯃꯥꯅ ꯁꯤꯅ ꯈ꯭ꯋꯥꯏ ꯍꯣꯡꯉꯤ, ꯁꯤ ꯆꯠꯂꯣ ꯂꯥꯛꯏꯅꯦ꯫ ꯑꯩꯈꯣꯏ ꯕꯥꯗꯤ ꯁꯤꯗꯒꯤ ꯀꯝꯄꯣꯁ ꯑꯗꯨꯝ ꯂꯩꯔꯒ ꯐꯝꯃꯒ ꯐꯖꯅ ꯅꯦꯅꯥ ꯇꯥꯅ ꯆꯥꯔꯣ ꯃꯤ, ꯂꯣꯏꯁꯜꯂꯣ ꯍꯥꯏꯕ, ꯏꯔꯨꯖꯔꯁꯦꯕ, ꯄꯨꯡ 5 ꯇꯥꯔꯦ꯫ ꯅꯪ ꯍꯧꯖꯤꯛꯀꯤ ꯀꯩꯅꯣꯗꯣ ꯑꯃꯨꯛ ꯁꯦꯝꯈꯤꯗꯣꯏꯔꯥ? ꯂꯩꯒꯤꯗꯣ? ꯀꯔꯤ ꯄꯣꯠꯅꯣ ꯍꯧꯖꯤꯛꯀꯤꯗꯨꯕꯣ? ꯀꯣꯀꯣꯄꯤꯠ꯫ ꯀꯣꯀꯣꯄꯤꯠ ꯑꯁꯤ ꯀꯩꯅꯣ? ꯀꯩꯅꯣꯗꯒꯤ, ꯂꯩꯕꯥꯛꯀꯨꯝꯕꯩ ꯇꯥꯏꯞꯇ? ꯍꯥꯏꯗꯤ ꯃꯁꯥꯒꯤ ꯅ꯭ꯌꯨꯇ꯭ꯔꯤꯌꯦꯟꯁ ꯌꯥꯎꯖꯔꯕ? ꯑꯗꯨꯒꯨꯝꯕꯩꯗꯤ ꯅꯠꯇꯦꯗ, ꯁꯣꯏꯜꯗꯣ ꯍ꯭ꯌꯨꯃꯤꯗꯤꯇꯤ ꯋꯥꯡꯅꯕꯒꯤ ꯄꯣꯠ꯫ ꯃꯣꯏꯆꯔꯥꯏꯖꯔ ꯇꯥꯔꯦ ꯑꯗꯨꯗꯤ꯫ ꯂꯩꯒꯦ꯫ ꯀꯩꯗꯧꯔꯤꯅꯣ ꯁꯤꯅ? ꯍꯧꯒꯠꯂꯣ, ꯍꯧꯒꯠꯂꯣ꯫ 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 ꯍꯧꯒꯠꯂꯣ ꯍꯥꯏꯔꯒ ꯐꯨꯕ ꯂꯥꯛꯑꯦ ꯃꯃꯥꯅ꯫ ꯏꯁꯤꯡ ꯆꯥꯏꯔꯨꯒꯦꯅ ꯍꯥꯏꯕꯅꯦꯕ, ꯑꯗꯨꯒ ꯑꯥꯗ ꯌꯦꯡꯉꯛꯄ ꯑꯃ꯫ ꯂꯨꯗꯣ ꯁꯥꯟꯅꯩꯅꯦꯕ ꯃꯥꯏꯁꯦ꯫ ꯏꯁꯤꯡ ꯐꯖ ꯆꯥꯏꯍꯦ ꯅꯪꯒꯤꯗꯤ꯫ ꯍꯥ? ꯆꯥꯏ ꯂꯣꯏꯔꯒ ꯏꯁꯤꯡꯒꯤ ꯅꯃꯥꯗ ꯁꯤ ꯆꯦꯜꯂꯒ ꯑꯃꯨꯛ ꯂꯨꯗꯣ ꯑꯣꯜꯂꯤꯅꯤꯅꯦ꯫ ꯃꯤꯒ ꯁꯥꯟꯅꯕꯗꯣ ꯌꯥꯗ꯭ꯔꯦ꯫ ꯌꯥꯗ꯭ꯔꯦ? ꯀꯩꯅꯣ, ꯏꯟꯇꯔꯅꯦꯠꯇ ꯀꯩꯅꯣ ꯐꯪꯉꯦ꯫ ꯀꯣꯏꯟꯗꯣ ꯏꯟꯇꯔꯅꯦꯠ ꯁꯝꯕꯤꯔꯤꯗꯨꯗꯤ ꯅꯪ ꯑꯗꯨꯗꯤ ꯊꯥ ꯏꯟꯇꯔꯅꯦꯠ ꯀꯅꯦꯛꯁꯟ ꯑꯃ ꯂꯩꯇꯦ ꯍꯥꯏꯕ꯫ ꯉꯁꯥꯏ ꯉꯥꯏꯍꯥꯛ ꯉꯥꯏꯍꯥꯛꯀꯤꯗꯨꯗ꯫ ꯑꯣ, ꯃꯤ ꯂꯩꯔꯝꯃꯣꯏ ꯑꯗꯨꯅꯅꯦ꯫ ꯈꯪꯗꯦ, ꯃꯤ ꯂꯩꯇꯕꯩꯔꯥ ꯀꯩꯅꯣ꯫ ꯁꯤꯗ ꯎꯔꯤꯁꯦ, ꯇꯨ, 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 ꯁꯤꯒꯤ ꯁ꯭ꯄꯣꯠꯁꯤꯅꯤꯀꯣ ꯑꯩꯅ ꯍꯥꯏꯔꯤꯗꯣ꯫ ꯔꯤꯄ꯭ꯂꯦꯁ ꯇꯧꯊꯣꯛꯑꯅꯤ꯫ ꯁꯤ ꯕꯦꯔꯥ ꯇꯧꯔꯛꯑꯗꯤ ꯑꯩꯉꯣꯟꯗ ꯍꯌꯦꯡ ꯃꯥꯡꯖꯅꯦꯕꯀꯣ꯫ ꯉꯁꯥꯏꯒꯤ ꯋꯥꯔꯤꯗꯣ ꯃꯈꯥ ꯇꯥꯔꯛꯄ ꯑꯣꯏꯅ ꯑꯇꯣꯞꯄ ꯄꯥꯎ ꯈꯔꯁꯨ ꯐꯥꯎꯅꯔꯤꯕꯀꯣ꯫ ꯍꯥꯏꯗꯤ ꯃꯣꯏ ꯀꯁꯇꯃꯔ ꯀꯦꯌꯔ ꯖꯩꯄꯨꯔꯗꯒꯤ ꯃꯥꯅ ꯈꯤꯇꯪ ꯐꯣꯔꯃꯦꯜ ꯑꯣꯏꯌꯦꯅ ꯈꯜꯂꯦ꯫ ꯑꯗꯣ ꯃꯥꯒꯤ ꯑꯩ ꯃꯊꯪ ꯃꯥꯅ ꯄꯣꯠ ꯑꯗꯨꯗꯨ ꯃꯥꯅ ꯍꯥꯏꯗꯤ ꯚꯤꯗꯤꯑꯣ ꯑꯃ ꯊꯥꯔꯛꯑꯣ ꯍꯥꯏꯔꯦ, ꯃꯗꯨ ꯊꯥꯈ꯭ꯔꯦ꯫ ꯑꯗꯒꯤ ꯀꯩꯅꯣ ꯑꯃ ꯏꯟꯚꯣꯏꯁ ꯊꯥꯔꯛꯑꯣꯅ ꯍꯥꯏꯔꯦ, ꯃꯗꯨꯁꯨ ꯊꯥꯈ꯭ꯔꯦ꯫ ꯑꯗꯨꯒ ꯑꯩꯒꯤ ꯁꯤꯔꯤꯌꯦꯜ ꯅꯝꯕꯔꯁꯨ ꯊꯥꯈ꯭ꯔꯦꯕꯀꯣ꯫ ꯑꯗꯨꯒ ꯃꯥ ꯔꯤꯄ꯭ꯂꯥꯏ ꯇꯧꯔꯛꯀꯦꯅ, ꯃꯗꯨꯒꯤ ꯑꯞꯗꯦꯠ ꯑꯃꯨꯛ ꯇꯧꯔꯛꯀꯦꯅ ꯍꯥꯏꯌꯦꯕꯀꯣ꯫ ꯃꯗꯨ ꯔꯤꯄ꯭ꯂꯥꯏ ꯇꯧꯔꯛꯇ꯭ꯔꯤ, ꯍꯌꯦꯡ ꯑꯃꯨꯛ ꯇꯧꯔꯛꯀꯗꯕ ꯃꯥꯜꯂꯦ꯫ ꯑꯗꯨꯅ ꯌꯦꯡꯉꯒꯦ, ꯉꯥꯏꯔꯒꯦ꯫ ꯑꯗꯨꯅ ꯉꯁꯤꯒꯤ ꯕ꯭ꯂꯣꯒꯇꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯇꯣ ꯄꯥꯝꯕ ꯊꯣꯛꯂꯒꯗꯤ ꯂꯥꯏꯛ ꯇꯧꯕꯤꯔꯝꯃꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯨ꯫ So please be safe and be healthy. Bye bye. Good night. Choo.